Okay. I don't know where we are going, but I just think maybe I'm going to shopping. I don't know. Hello. Hello everyone. ꯃꯌꯥꯝ, ꯑꯩ ꯏꯆꯥꯅꯨꯄꯥꯁꯦ ꯉꯥꯏꯕꯗ ꯊꯦꯡꯗꯣꯛꯈ꯭ꯔꯦ꯫ ꯉꯁꯤꯁꯦ ꯑꯩꯈꯣꯏꯅꯦ, ꯁꯤꯒ ꯑꯩꯈꯣꯏ ꯌꯨꯝ ꯃꯅꯥꯛꯇ ꯂꯣꯀꯦꯜ ꯁꯣꯞ ꯑꯃꯈꯛ ꯂꯩꯌꯦꯕ, ꯗꯤꯋꯥꯂꯤꯒꯤ ꯄꯣꯠ ꯆꯩꯁꯦ ꯈꯤꯇꯪ ꯂꯩꯔꯨꯒꯦ ꯇꯧꯕ, ꯗꯤꯋꯥꯂꯤꯒꯤ ꯗꯦꯀꯣꯔꯦꯁꯟ ꯀꯩꯀꯥ ꯇꯧꯕꯒꯤ꯫ ꯑꯗꯨꯅꯦ, ꯑꯗꯣ ꯑꯉꯥꯡ ꯆꯦꯟꯕꯅꯤꯅ ꯉꯁꯥꯏ ꯁꯟꯗꯥ ꯇꯥꯗ꯭ꯔꯤꯉꯩꯒꯤ ꯃꯇꯝꯗ ꯈꯟꯗꯤ ꯈꯟꯕꯅꯦꯕ, ꯄꯨꯡ 6ꯀꯤ ꯑꯗꯨꯋꯥꯏꯗ ꯊꯣꯛꯀꯦ ꯍꯥꯏꯅ꯫ ꯍꯧꯖꯤꯛꯁꯦ ꯃꯝꯕꯅ ꯂꯣꯏꯔꯦ꯫ ꯁꯟꯗꯥꯏ ꯄꯨꯡ 6:30 ꯇꯥꯔꯦ꯫ ꯃꯥꯁꯦ ꯄꯨꯡ 6:30ꯗ ꯀꯔꯥꯇꯦ ꯀ꯭ꯂꯥꯁꯇꯒꯤ ꯍꯜꯂꯛꯄ꯫ ꯑꯗꯣ ꯊꯦꯡꯗꯣꯛꯈ꯭ꯔꯦ ꯏꯆꯥꯅꯨꯄꯥꯁꯦ, ꯃꯥ ꯉꯥꯏꯕꯗ꯫ ꯑꯗꯣ ꯃꯥ ꯍꯧꯖꯤꯛ ꯂꯣꯏꯁꯜꯂꯦ, ꯀꯥꯕꯣꯛ ꯀꯥꯕꯣꯛ ꯃꯄꯥ ꯃꯆꯥꯅꯨꯄꯤꯗꯨꯗꯤ ꯊꯣꯛꯈ꯭ꯔꯦ꯫ ꯑꯗꯣ ꯍꯧꯖꯤꯛ ꯏꯃꯥ ꯏꯆꯥꯁꯤꯃꯨꯛ ꯂꯣꯏꯁꯜꯂꯒ, ꯂꯣꯏꯅꯕꯨꯗꯤ ꯂꯣꯏꯔꯦ꯫ ꯑꯗꯣ ꯅꯨꯄꯤꯅꯤꯅ ꯄꯣꯠ ꯆꯩ ꯅꯨꯡꯆꯩ ꯑꯃ ꯑꯅꯤ ꯍꯥꯞꯄꯗ ꯁꯨꯝ, ꯑꯗꯣ ꯉꯥꯏꯍꯥꯛꯇꯪ ꯆꯠꯊꯣꯛꯈꯤꯒꯦ꯫ ꯄꯣꯠ ꯆꯩ ꯑꯃꯅꯤ ꯗꯨꯀꯥꯟ ꯃꯣꯏꯒꯤ ꯄꯣꯠ ꯆꯩ ꯑꯃꯅꯤ, ꯗꯤꯋꯥꯂꯤꯒꯤ ꯀꯩꯀꯩ ꯈꯣꯔꯁ ꯇꯧꯔꯛꯀꯦ꯫ ꯑꯗꯨ ꯌꯦꯡꯃꯤꯟꯅꯁꯤꯀꯣ ꯑꯩꯈꯣꯏ꯫ ꯑꯝꯇ ꯍꯧꯔꯛꯎꯅꯦ, ꯑꯝꯇ ꯍꯧꯔꯛꯎꯅꯦ, ꯑꯝꯇ ꯍꯧꯔꯛꯎꯅꯦ, ꯑꯝꯇ ꯍꯧꯔꯛꯎꯅꯦ, ꯍꯧꯔꯛꯑꯣ ꯍꯥꯏꯔꯒ꯫ और मोनू को नहीं खिलाएगा। ꯄꯥꯄꯥ ꯂꯥꯛꯀꯅꯤ, ꯃꯣꯅꯨ꯫ ꯐꯨꯆꯀꯥ ꯆꯥꯒꯦꯅ ꯇꯧꯔꯤꯅꯤ꯫ ꯆꯠꯂꯣ, ꯄꯥꯄꯥ ꯂꯥꯛꯑꯅꯤ, ꯆꯠꯂꯣ꯫ Daddy, daddy. Daddy. ꯅꯪ ꯂꯩꯍꯧꯔꯣ, ꯑꯩꯈꯣꯏ ꯆꯠꯂꯦ꯫ ꯅꯣꯏꯗꯣ? ꯊꯨꯒꯥꯏ꯫ ꯅꯣꯏꯗꯣ? ꯕꯥ, ꯍꯥꯎꯕꯤ꯫ ꯐꯨꯆꯀꯥ ꯍꯥꯎꯏ, ꯐꯨꯆꯀꯥ ꯍꯥꯎꯏ ꯀꯣ꯫ ꯂꯤꯛꯀ ꯂꯣꯏ ꯂꯧꯊꯣꯛꯑꯦ ꯍꯥꯏꯌꯦ, ꯃꯤ ꯌꯥꯝ भैया, 50 बोले थे, नहीं, अभी नहीं चाहिए। हाँ? ज़बरदस्ती ꯂꯧꯍꯜꯂꯦ ꯅꯠꯇ꯭ꯔꯗꯤ꯫ नहीं, गुड़िया वाला नहीं। 10 रुपया और दे देना। चाय पानी पीने। ꯑꯃꯃꯨꯛ ꯂꯥꯛꯏ, ꯑꯃꯃꯨꯛ ꯂꯥꯛꯏ ꯇꯧꯔꯤꯁꯦ꯫ ꯃꯆꯥ ꯄꯤꯈ꯭ꯔꯣ꯫ 50 का नोट दे दो भैया, 50 का नोट दे दो। ꯃꯌꯥꯝ, ꯑꯩꯈꯣꯏ ꯃꯥꯔꯀꯦꯠꯇꯣ ꯌꯧꯔꯦ꯫ ꯑꯗꯣ ꯃꯤ ꯌꯥꯝ ꯆꯤꯜꯂꯦꯕ꯫ ꯑꯗꯣ ꯑꯩ ꯁꯅꯥꯏ ꯂꯤꯛꯀ ꯂꯣꯏ ꯂꯧꯊꯣꯛꯑꯦ꯫ ꯍꯦꯛ ꯇꯧꯕꯒ ꯃꯤ ꯈꯤꯇꯪ ꯆꯤꯟꯕꯒ ꯁꯅꯥꯁꯦ ꯃꯣꯏꯅ ꯆꯤꯡꯗꯩ ꯉꯥꯏ ꯂꯩꯌꯦꯕ꯫ ꯃꯌꯥꯝ, ꯑꯩꯈꯣꯏ ꯍꯧꯖꯤꯛ ꯃꯐꯝꯗ ꯌꯧꯔꯦ꯫ ꯃꯤ ꯈꯨꯆꯤꯟꯁꯦ ꯌꯦꯡꯉꯨ꯫ ꯁꯣꯝꯗꯁꯨ ꯗꯤꯋꯥꯂꯤꯒꯤ ꯄꯣꯠ ꯆꯩ ꯈꯛꯇ꯫ ꯁꯤꯗ ꯑꯩꯈꯣꯏ ꯁꯣꯞꯄꯤꯡ ꯇꯧꯕ ꯂꯥꯛꯏꯅꯤ꯫ ꯈꯔꯕꯨ ꯍꯥꯡꯉꯝꯃꯤ ꯃꯤꯁꯤꯡꯁꯦ꯫ ꯀꯣꯜ-ꯂꯤꯛ, ꯂꯥꯏꯒꯤ ꯀꯣꯜ-ꯂꯤꯛ ꯃꯌꯥꯝ ꯂꯩꯔꯦ꯫ ꯀꯂꯦꯛꯁꯟ ꯃꯌꯥꯝ ꯂꯩꯔꯦ꯫ ꯂꯩꯐꯝ ꯈꯪꯗꯦꯗ꯫ ꯐꯖꯩ ꯁꯤꯁꯦ꯫ ꯁꯤꯁꯨ ꯐꯖꯩ꯫ ꯁꯦꯠꯂꯒꯗꯤ ꯈꯪꯗ꯭ꯔꯦ꯫ ꯅꯨꯅꯨ, ꯀꯩꯅꯣꯁꯦ? ꯄꯥꯝꯃꯕꯗꯣ? ꯃꯅꯨꯗꯨ? ꯃꯅꯨ, I want ꯆꯥ꯫ ꯃꯌꯥꯝ, ꯁꯤꯁꯦ ꯑꯗꯨ ꯉꯁꯥꯏ ꯂꯩꯍꯧꯕꯗꯣ꯫ ꯀꯨꯏꯅ ꯇꯤꯀꯤꯔꯣꯏꯁꯦ, ꯑꯍꯣꯡꯕꯤꯅꯤ꯫ ꯑꯉꯥꯡꯒꯤꯁꯨ ꯀꯩ ꯀꯩꯅꯣ ꯄꯣꯠ ꯆꯩ ꯈꯔꯗꯤ ꯁꯨꯝ ꯌꯥꯎꯕꯤꯔꯛꯑꯦ, ꯗꯤꯋꯥꯂꯤꯒꯤ ꯈꯣꯔꯁ ꯇꯧꯕꯅꯦ ꯆꯠꯆꯕꯅꯦꯕ꯫ ꯑꯗꯣ ꯃꯤꯁꯨ ꯌꯥꯝ ꯆꯤꯟꯕꯅꯤꯅ ꯑꯉꯥꯡ ꯑꯅꯤꯁꯦ ꯄꯨꯔꯒ ꯈꯣꯔꯁ ꯇꯧꯕꯁꯦ ꯌꯥꯝ ꯋꯥꯏꯑꯦꯕ꯫ ꯑꯗꯨꯒꯕꯨ ꯁꯨꯝ ꯈꯔ ꯇꯧꯕ ꯌꯥꯕ ꯈꯔꯗꯤ ꯇꯧꯔꯦ꯫ ꯑꯗꯣ ꯌꯨꯝ ꯌꯧꯔꯒ ꯀꯩ ꯀꯩ ꯂꯩꯔꯦ ꯍꯥꯏꯕꯗꯣ ꯁꯨꯝ ꯌꯦꯡꯍꯜꯂꯛꯑꯒꯦ꯫ ꯍꯟꯗꯛ ꯈꯔꯅꯤꯁꯦ ꯑꯩ ꯁꯣꯞꯄꯤꯡꯒꯤ ꯕ꯭ꯂꯣꯒ ꯑꯣꯏꯅ ꯇꯧꯔꯦ ꯇꯧꯔꯤꯁꯦ꯫ ꯑꯗꯨꯏꯁꯨ ꯁꯨꯝ ꯑꯩ ꯅꯥꯏꯠꯇ ꯌꯨꯝꯗ ꯍꯜꯂꯛꯑꯒ ꯀꯩ ꯀꯩ ꯇꯧꯏ ꯍꯥꯏꯕꯗꯣ ꯁꯨꯝ ꯈꯔ ꯌꯥꯎꯍꯜꯂꯛꯀꯦ꯫ ꯑꯗꯣ ꯃꯌꯥꯝ ꯁꯨꯝ ꯌꯦꯡꯃꯤꯟꯅꯁꯤꯀꯣ ꯃꯈꯥ ꯇꯥꯅ꯫ ꯗꯤꯁꯁꯦ ꯑꯩꯈꯣꯏ ꯊꯪꯅꯕ ꯁꯣꯞꯅꯦꯕ꯫ ꯁꯤꯒꯩꯁꯤꯒ ꯃꯄꯥ ꯑꯩꯈꯣꯏ ꯍꯌꯦꯡ ꯆꯥ ꯊꯛꯄꯒꯤ ꯁꯪꯒꯣꯝ ꯂꯩꯇꯦꯅ ꯁꯪꯒꯣꯝ ꯂꯧꯕ ꯆꯠꯈꯤ꯫ ꯑꯗꯣ ꯏꯆꯥꯅꯨꯄꯥꯁꯤꯒ ꯑꯆꯥꯄꯣꯠ ꯆꯥꯅ ꯂꯩꯔꯦ ꯇꯧꯔꯤꯁꯦ꯫ ꯑꯩ ꯏꯆꯥꯅꯨꯄꯤꯁꯦ ꯉꯁꯤ ꯃꯥꯅ ꯂꯤꯠꯂꯤꯁꯦ ꯗꯗꯥꯒꯤ ꯐꯨꯔꯤꯠꯅꯤꯁꯦ, ꯗꯗꯥꯒꯤ ꯐꯨꯔꯤꯠ꯫ ꯃꯣꯏ ꯇꯥꯆꯧꯒꯤ ꯐꯨꯔꯤꯠ ꯂꯤꯠꯁꯜꯂꯒ ꯂꯥꯛꯏꯅꯤ꯫ ꯃꯌꯥꯝꯕꯅꯁꯨ ꯂꯤꯠ ꯌꯥꯔꯤ, ꯑꯗꯨꯁꯨ ꯈꯔ ꯀꯧꯇꯛ ꯇꯧꯔꯕ ꯃꯉꯣꯟꯗ꯫ ꯑꯗꯩ ꯐꯤꯁꯦ ꯏꯍꯟ ꯍꯜꯂꯤꯕ꯫ ꯑꯗꯨꯅ ꯑꯗꯨꯝ ꯃꯉꯣꯟꯗ ꯆꯞ ꯆꯥꯔꯦ꯫ ꯀꯥꯟꯅꯔꯦ꯫ ꯀꯥꯟꯅꯔꯦꯀꯣ ꯗꯗꯥꯒꯤ ꯐꯨꯔꯤꯠꯁꯦ? ꯌꯥꯔꯦ, ꯅꯪ ꯃꯥ ꯆꯥꯔꯣꯏ꯫ ꯅꯪ ꯀꯨꯔꯀꯨꯔꯦꯗ ꯃꯥ ꯃꯣꯔꯣꯛ ꯁꯥꯏ꯫ ꯄꯄꯥ ꯂꯥꯛꯑꯦ, ꯄꯄꯥ ꯂꯥꯛꯑꯦ꯫ ꯃꯅꯨ ꯒꯥꯔꯤ ꯊꯧꯔꯤꯔꯣ? ꯇꯧ, ꯇꯧ, ꯗ꯭ꯔꯥꯏꯚ ꯇꯧꯔꯣ꯫ ꯃꯌꯥꯝ, ꯑꯩꯈꯣꯏ ꯁꯤꯗ ꯂꯩꯔꯦ, ꯑꯩꯈꯣꯏ ꯉꯁꯤꯒꯤ ꯗꯤꯅꯔ꯫ ꯁꯤꯅ ꯕꯥꯔꯣꯒꯤ ꯆꯥꯛ ꯂꯦꯝꯍꯧꯕꯅꯦꯕ꯫ ꯁꯤꯅ ꯍꯧꯖꯤꯛ ꯂꯩꯔꯛꯄꯁꯤꯡꯅꯤ꯫ ꯑꯗꯣ ꯁꯤꯁꯦ ꯁꯨꯝ ꯆꯥꯁꯟꯗꯣꯔꯕꯅꯦ ꯑꯩꯈꯣꯏ ꯄꯨꯝꯅꯃꯛ꯫ ꯁꯤꯁꯤꯅꯦ ꯑꯩꯈꯣꯏꯅ ꯍꯧꯖꯤꯛ ꯂꯩꯗꯣ꯫ ꯆꯤꯛꯀꯟ ꯇꯟꯗꯨꯔꯤ ꯍꯥꯏ ꯅꯠꯇ꯭ꯔꯣ, ꯕꯥ? ꯒ꯭ꯔꯦꯚꯤꯁꯨ ꯆꯥꯎ ꯃꯥꯜꯂꯦ꯫ ꯁꯤ ꯆꯥꯗꯣꯏ, ꯆꯥꯔꯣꯏꯗꯣꯏ꯫ ꯂꯩꯒꯥꯏꯅꯨ ꯃꯨꯅꯣ꯫ ꯃꯌꯥꯝ ꯑꯩꯈꯣꯏ ꯏꯁꯇ꯭ꯔꯤ ꯃꯨꯚꯤ ꯌꯦꯡꯉ ꯌꯦꯡꯉꯒ ꯆꯥꯔꯤꯅꯦꯕ꯫ ꯑꯗꯨꯅ ꯑꯩꯈꯣꯏ ꯆꯥꯏꯗꯣ꯫ ꯏꯆꯥꯅꯨꯄꯤ ꯀꯟꯅ ꯇꯤꯚꯤ ꯌꯦꯡꯉ ꯀꯤꯔꯤꯕ ꯃꯥꯁꯦ꯫ ꯁꯤꯗ ꯂꯩꯔꯦ꯫ ꯊꯕꯤꯁꯦ ꯈꯣꯡ ꯑꯃ ꯑꯃꯨꯛ ꯈꯥꯏꯔꯒ ꯆꯥꯒꯦ ꯇꯧꯔꯤꯅꯤ꯫ ꯀꯤꯔꯣ? ꯍꯣꯏ ꯇꯨꯅꯨ, ꯍꯣꯏꯗꯨ ꯀꯤꯔꯦ ꯃꯥ ꯑꯉꯥꯡꯁꯦ꯫ ꯏꯁꯇ꯭ꯔꯤ ꯃꯨꯚꯤ ꯌꯦꯡꯕꯗ ꯀꯤꯔꯦ ꯑꯉꯥꯡꯁꯦ꯫ ꯆꯥꯅ ꯍꯥꯏꯐꯦꯠ ꯌꯥꯝ ꯂꯣꯏꯁꯜꯂꯦ꯫ ꯚꯣꯏꯁ ꯁꯕꯜꯂꯨ ꯑꯩ ꯀꯤ꯫ ꯚꯣꯏꯁ ꯁꯕꯜꯂꯨ ꯃꯄꯥ ꯑꯉꯥꯡ ꯀꯤꯔꯦ꯫ ꯀꯩꯅꯣꯅꯦ, ꯑꯦꯇꯤꯑꯦꯝ ꯃꯦꯆꯤꯟ ꯑꯉꯥꯡꯒꯤ ꯐꯨꯜꯖꯔꯤ ꯀꯔꯤ ꯀꯔꯥꯅꯤ꯫ ꯁꯤꯒ ꯃꯥꯒꯤ ꯕꯣꯝꯁꯨ ꯈꯔ, ꯀꯩꯅꯣꯁꯨ ꯈꯔ ꯂꯩꯕꯤꯔꯦ꯫ ꯁꯤꯅ ꯏꯆꯥꯅꯨꯄꯥꯒꯤ ꯕꯦꯜꯠ ꯑꯃ ꯌꯥꯎꯕꯤꯔꯛꯄ, ꯃꯥꯒꯤ ꯕꯦꯜꯠꯇꯣ ꯌꯥꯗ꯭ꯔꯦꯅ꯫ ꯁꯤꯗ ꯂꯩꯔꯦ ꯃꯥꯒꯤ ꯀꯩꯅꯣ꯫ ꯁꯤꯅꯦ ꯗꯦꯀꯣꯔꯦꯁꯟꯒꯤ ꯄꯣꯠ ꯈꯛꯇ꯫ ꯑꯗꯨꯒ ꯃꯃꯥꯡꯗꯁꯨ ꯂꯩꯈꯤꯕꯒꯤ ꯍꯥꯏꯐꯦꯠ ꯌꯥꯝꯅ ꯂꯩꯔꯦ꯫ ꯂꯛꯁꯃꯤꯒꯤ ꯐ꯭ꯂꯥꯋꯔꯅꯦꯕ꯫ ꯁꯤꯅ ꯐꯣꯇꯣꯒꯤ꯫ ꯁꯤꯁꯨ ꯀ꯭ꯌꯨꯠ ꯑꯣꯏꯕꯅꯦ꯫ ꯑꯩꯅ ꯕ꯭ꯂꯣꯒ ꯊꯥꯡꯒꯠꯄꯗ ꯁꯨꯝ ꯏꯃꯥꯟꯅꯕꯤꯗꯨꯅ ꯎꯕ꯭ꯔꯥ ꯈꯪꯗꯦ, ꯃꯣꯏꯗ ꯄꯤꯔꯛꯇꯣꯏ ꯍꯥꯏꯅ ꯈꯪꯈ꯭ꯔꯅꯤ꯫ ꯄꯦꯀꯦꯠ ꯑꯍꯨꯝꯅꯤ, ꯖꯨꯝ ꯑꯍꯨꯝꯒꯤ꯫ ꯏꯆꯥꯅꯨꯄꯤꯒꯤ ꯕ꯭ꯔꯁꯁꯨ ꯆꯥꯗ꯭ꯔꯦꯅ ꯕ꯭ꯔꯁ ꯑꯃ ꯌꯥꯎꯕꯤꯔꯦ꯫ ꯑꯗꯒꯤ ꯁꯤꯅ ꯏꯆꯥꯅꯨꯄꯥꯒꯤ ꯃꯥꯏ ꯒꯦꯟꯖꯤꯅꯤ, ꯃꯥꯒꯤ ꯑꯟꯗꯔꯒꯥꯔꯃꯦꯟ ꯀꯩꯅꯣ ꯒꯦꯟꯖꯤꯁꯨ ꯂꯩꯇꯔꯦ꯫ ꯁꯤ buy one get one freeꯅꯤ ꯁꯤꯁꯦ꯫ ꯑꯅꯤꯗ꯫ ꯀ꯭ꯌꯨꯠ ꯑꯣꯏꯗꯔꯥ? ꯁꯤ ꯏꯆꯥꯅꯨꯄꯤꯒꯤꯅꯤꯁꯦ꯫ ꯁꯤ ꯁꯦꯠꯅꯤ, ꯀꯣꯔꯠ ꯁꯦꯠꯅꯤ ꯃꯥꯒꯤ꯫ ꯐꯖꯩꯅ ꯁꯨꯝ ꯂꯩꯁꯜꯂꯦ꯫ ꯑꯗꯒꯤ ꯁꯤꯅ ꯑꯉꯥꯡ ꯑꯅꯤꯒꯤ ꯅꯥꯏꯠ ꯁꯨꯠ ꯑꯃꯃꯝ꯫ ꯏꯆꯥꯅꯨꯄꯤꯒ ꯏꯆꯥꯅꯨꯄꯥꯒꯒꯤ꯫ ꯏꯆꯥꯅꯨꯄꯥꯒꯤ ꯃꯥꯒꯤ ꯕꯣꯝ ꯃꯆꯥ ꯑꯃ ꯆꯤꯊꯍꯧꯔꯦ꯫ ꯁꯤ ꯕꯣꯝꯁꯤꯃꯁꯨꯅꯤ꯫